ꯍꯥꯎ꯫ ꯑꯩ ꯄꯨꯔꯥ ꯑꯃ ꯆꯥꯒꯦ꯫ ꯅꯪꯁꯨ ꯆꯥꯒꯦ ꯍꯥꯏꯔꯣ? ꯆꯥꯔꯣ, ꯆꯥꯔꯣ, ꯆꯥꯔꯣ꯫ ꯍꯥꯎꯋꯦ ꯃꯌꯥꯝ꯫ ꯅꯪꯁꯨ ꯂꯥꯛꯑꯒ ꯆꯥꯋꯣ꯫ ꯑꯗꯨꯒꯅꯦ, ꯑꯩꯁꯨ ꯁꯥꯟꯅꯩꯌꯦ, ꯑꯗꯨ I'm also building a shop. Shop. ꯍꯥꯎꯕ꯭ꯔꯥ ꯕꯣꯔꯥꯗꯨꯕꯨ? ꯑꯝꯇ ꯍꯥꯏꯔꯛꯈꯣꯗꯅ ꯐꯖꯅ꯫ I want to eat one. ꯑꯦ, ꯃꯥꯏ, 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 ꯃꯥꯏ꯫ ꯀꯣꯕꯤ ꯊꯝꯆꯦꯠ ꯕꯣꯔꯥꯁꯦ ꯍꯥꯎꯕꯅꯦꯕꯀꯣ꯫ ꯂꯥꯛꯑꯣ, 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 ꯁꯥꯟꯅꯔꯣ, ꯂꯥꯛꯑꯣ꯫ ꯌꯥꯝ ꯍꯥꯎ ꯂꯩꯔꯝꯃꯦꯍꯦ ꯀꯣꯕꯤ ꯊꯝꯆꯦꯠ ꯕꯣꯔꯥꯁꯦ꯫ ꯏꯆꯥꯅꯨꯄꯤꯁꯨ ꯍꯧꯅ ꯍꯧꯅ ꯍꯣꯜꯂ ꯍꯣꯜꯂ ꯆꯥꯔꯦ ꯍꯥꯏꯇꯥꯔꯦ꯫ ꯑꯁ꯫ My shop. ꯗꯥ, ꯏꯃꯥ, ꯕꯣꯔꯥ ꯆꯥꯔ ꯃꯇꯨꯡꯗ ꯀꯩꯅꯣ ꯇꯧꯔꯝꯃꯤ ꯃꯌꯥꯝꯁꯤ? ꯁꯥꯟꯅꯩꯔꯣ? And look, there's a lot of people. ꯏꯃꯥ, ꯃꯥꯒ ꯁꯥꯟꯅꯉꯥꯏꯒꯤ ꯄꯔꯦꯡ ꯂꯦꯡꯉ ꯂꯦꯞ ꯂꯣꯏ ꯂꯩꯔꯦ꯫ ꯏꯃꯥ, ꯀꯗꯥꯏ ꯐꯥꯎꯅꯣ ꯂꯩꯔꯤꯁꯤꯕꯣ? ꯏꯃꯥ, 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 ꯏꯃꯥ꯫ ꯃꯥ ꯁꯥꯟꯅꯅꯤꯅꯦꯅ ꯇꯧꯔꯤꯁꯦ ꯌꯦꯡꯉꯣ꯫ Look, guys, I also have money. These are my toy money. And these are also another money. See? They're so clean. ꯏꯃꯥ, wow. There's, let me look at this one. It's so beautiful. ꯑꯁ, wow, wow. Look at all of these. ꯗꯥꯏꯃꯟꯅꯦ꯫ ꯏꯃꯥ, ꯏꯆꯥꯒꯤ ꯗꯥꯏꯃꯟ ꯃꯌꯥꯝꯁꯤꯗꯤ꯫ And look at these money, I have a lot. Because everyone, look, first I give them food and they give me a lot of money. They even give me diamond also, so I can be rich. Oh, wow.